ꯑꯗꯨꯅ ꯂꯣꯟꯁꯦ ꯅꯨꯡꯁꯤꯁꯤ꯫ ꯏꯃꯨꯡꯗ ꯑꯩ ꯕꯦꯡꯒꯣꯂꯤ ꯉꯥꯡꯍꯟꯅꯤꯡꯗꯕ ꯃꯦꯁꯦꯖ ꯑꯗꯨꯃ ꯄꯤꯍꯟꯅꯤꯡꯉꯤ꯫ ꯑꯩꯈꯣꯏ ꯃꯩꯇꯩ ꯃꯔꯤ ꯍꯦꯛ ꯑꯍꯨꯝ ꯍꯦꯛ ꯐꯝꯂꯕꯗꯤ ꯀꯥꯔ ꯑꯗꯨꯒꯤ ꯃꯅꯨꯡꯗ ꯃꯩꯇꯩꯂꯣꯟ ꯅꯠꯇꯅ ꯉꯥꯡꯅꯒꯨꯝꯁꯤ ꯍꯥꯏꯕꯗꯤ ꯌꯥꯅꯤꯡꯉꯤ꯫ ꯑꯩꯈꯣꯏ ꯕꯦꯡꯒꯣꯂꯤ ꯌꯥꯎꯗꯕ ꯃꯐꯝꯗ ꯐꯝꯕ ꯈꯨꯗꯤꯡꯒꯤ ꯑꯩꯈꯣꯏ ꯃꯩꯇꯩꯂꯣꯟ ꯈꯛꯇ ꯉꯥꯡꯅꯁꯤ ꯍꯥꯏꯕꯁꯤꯁꯨ ꯑꯗꯣꯝꯅ ꯋꯥꯔꯦꯞ ꯄꯤꯌꯨ꯫ ꯑꯗꯨ ꯑꯣꯏꯔꯕꯗꯤ ꯑꯩꯈꯣꯏꯒꯤ ꯂꯣꯟ ꯑꯁꯤ ꯆꯥꯎꯈꯠꯂꯛꯀꯅꯤ꯫ ꯂꯣꯟ ꯆꯥꯎꯈꯠꯂꯕꯗꯤ ꯍꯧꯔꯛꯐꯝꯒ ꯁꯝꯅꯕꯗꯨꯁꯨ ꯂꯥꯏꯒꯅꯤ, ꯑꯩꯈꯣꯏꯒꯤ ꯄꯥꯡꯒꯜꯁꯨ ꯊꯣꯛꯀꯅꯤ ꯍꯥꯏꯕꯁꯤ꯫ ꯑꯗꯨꯅ ꯂꯣꯟ ꯃꯥꯡꯈꯤꯕ ꯃꯇꯝꯗ ꯈꯨꯟꯅꯥꯏ ꯑꯗꯨꯒ ꯁꯝꯅꯐꯝ ꯑꯣꯏꯔꯤꯕ ꯊꯣꯡꯗꯨꯁꯨ ꯇꯠꯂꯛꯀꯅꯤ꯫ ꯑꯩ ꯑꯗꯨ ꯌꯥꯝꯅ ꯋꯥꯖꯩ꯫ ꯑꯗꯨꯅ ꯑꯩꯅ ꯑꯔꯣꯏꯕꯗ ꯍꯥꯏꯅꯤꯡꯕꯁꯦ, ꯑꯩꯈꯣꯏꯒꯤ ꯑꯉꯥꯡꯁꯤꯡꯗ ꯑꯩꯈꯣꯏꯒꯤ ꯂꯣꯟ ꯉꯥꯡꯍꯟꯁꯤ꯫ ꯑꯗꯨꯒꯤ ꯃꯊꯛꯇ ꯑꯩꯈꯣꯏꯒꯤ ꯑꯉꯥꯡꯁꯤꯡ ꯑꯁꯦ ꯌꯥꯝꯅ ꯃꯔꯤꯛ ꯆꯨꯝꯅ ꯁꯥꯡꯅ ꯂꯥꯏꯔꯤꯛ ꯇꯝꯕ ꯉꯝꯅꯕꯒꯤ ꯑꯗꯨꯒꯤ ꯂꯝꯕꯤ ꯑꯗꯨꯁꯨ ꯌꯥꯊꯣꯛꯁꯤ꯫ ꯂꯥꯏꯔꯤꯛ ꯐꯖꯅ ꯇꯝꯗꯨꯅ ꯑꯐꯕ ꯈꯨꯟꯅꯥꯏ ꯁꯦꯝꯕꯗ ꯋꯥꯈꯜ ꯊꯥꯗꯕꯒꯤ ꯃꯉꯥꯜ ꯑꯗꯨ ꯐꯪꯗꯨꯅ ꯃꯅꯤꯄꯨꯔꯒꯤ ꯃꯩꯇꯩꯁꯤꯡ ꯃꯐꯝ ꯑꯁꯤꯗ ꯁꯣꯏꯖꯥꯏꯅꯅ ꯇꯥꯔꯤꯕꯁꯦ ꯃꯄꯥꯡꯒꯜ ꯍꯥꯞꯁꯤ ꯁꯤꯅꯤ꯫ ꯂꯧꯁꯨ ꯎꯒꯗꯕꯅꯤ, ꯏꯃꯨꯡꯁꯨ ꯄꯨꯒꯗꯕꯅꯤ, ꯑꯗꯨꯕꯨ ꯑꯩꯈꯣꯏꯒꯤ ꯃꯤꯠꯌꯦꯡꯒꯤ ꯑꯅꯧꯕ ꯃꯩꯇꯩꯒꯤ ꯈꯨꯟꯅꯥꯏ, ꯑꯅꯧꯕ ꯃꯩꯇꯩꯒꯤ ꯑꯣꯏꯕ ꯋꯥꯈꯜꯂꯣꯟ ꯑꯗꯨ ꯆꯦꯟꯕꯗꯣ ꯉꯁꯤ ꯒꯧꯔꯅꯒꯔꯗ ꯂꯩꯔꯤꯕ ꯃꯩꯇꯩꯁꯤꯡꯅꯁꯨ ꯃꯗꯨꯒꯤ ꯏꯍꯧ ꯇꯧꯕꯤꯌꯨ꯫ ꯈꯨꯗꯝ ꯑꯣꯏꯅ ꯍꯤꯖꯝ ꯏꯔꯥꯕꯣꯠꯀꯤ ꯃꯇꯥꯡꯗ ꯍꯥꯏꯖꯒꯦ꯫ ꯍꯤꯖꯝ ꯏꯔꯥꯕꯣꯠꯅ ꯃꯐꯝ ꯈꯨꯗꯤꯡ ꯊꯨꯡꯅ ꯆꯠꯂꯝꯃꯤ, ꯂꯝꯗꯝꯁꯤꯁꯨ ꯌꯥꯎꯅ꯫ ꯃꯇꯝꯗ ꯇꯈꯦꯜ ꯀꯧꯔꯝꯃꯤ꯫ ꯇꯈꯦꯜ ꯍꯥꯏꯔꯤꯕ ꯂꯝꯁꯤꯗ ꯃꯍꯥꯛꯁꯨ ꯂꯥꯛꯑꯝꯃꯤ꯫ ꯑꯗꯨꯕꯨ ꯃꯍꯥꯛꯅ ꯃꯅꯤꯄꯨꯔꯒꯤ ꯃꯐꯝ ꯈꯨꯗꯤꯡ, ꯃꯩꯇꯩ ꯇꯥꯕ ꯃꯐꯝ ꯈꯨꯗꯤꯡꯃꯛ ꯆꯠꯈꯤꯕꯒꯤ ꯈ꯭ꯋꯥꯏꯗꯒꯤ ꯆꯥꯎꯕ ꯃꯔꯝꯗꯤ ꯃꯩꯇꯩꯁꯤꯡ ꯃꯤꯀꯞ ꯊꯣꯛꯍꯟꯕꯅꯤ꯫ ꯀꯔꯤꯒꯤꯗꯃꯛꯇ ꯃꯤꯀꯞ ꯊꯣꯛꯀꯗꯧꯔꯤꯕ? ꯖꯥꯇꯤꯒꯤ ꯃꯤꯡꯗ, ꯂꯥꯏꯅꯤꯡꯒꯤ ꯃꯤꯡꯗ, ꯙꯔꯃꯒꯤ ꯃꯤꯡꯗ ꯑꯩꯈꯣꯏꯅ ꯀꯥꯟꯅꯗꯕ ꯑꯃꯟꯕ ꯆꯠꯅꯕꯤ ꯀꯌꯥ ꯂꯩꯕꯁꯤꯡ ꯑꯗꯣ ꯅꯥꯟꯊꯣꯛꯁꯤ, ꯑꯅꯧꯕ ꯋꯥꯈꯜꯂꯣꯟ ꯈꯟꯁꯤ, ꯑꯐꯕ ꯋꯥꯈꯜꯂꯣꯟ ꯈꯟꯁꯤ, ꯂꯥꯏꯔꯤꯛ ꯇꯝꯁꯤ, ꯃꯥꯟꯅꯕ ꯈꯨꯟꯅꯥꯏ ꯁꯦꯝꯁꯤ, ꯂꯧꯃꯤꯒꯤ ꯍꯛ ꯄꯤꯁꯤ ꯍꯥꯏꯕ ꯋꯥꯈꯜꯂꯣꯟꯗꯨꯅꯅꯤ꯫ ꯑꯗꯨꯅ ꯑꯩꯈꯣꯏ ꯁꯣꯛꯅ ꯄꯟꯅꯕ ꯌꯥꯗꯕ, ꯃꯥꯡꯕ ꯁꯦꯡꯕ ꯇꯧꯕꯒꯤ ꯃꯥꯌꯣꯛꯇ ꯃꯥꯅ ꯂꯦꯞꯄꯤ꯫ ꯑꯗꯨ ꯀꯔꯤꯒꯤꯅꯣ? ꯑꯅꯧꯕ ꯈꯨꯟꯅꯥꯏꯒꯤ ꯈꯣꯡꯆꯠꯇꯨꯗ ꯃꯩꯇꯩꯁꯨ ꯂꯩꯍꯧꯗꯅꯕ, ꯃꯩꯇꯩꯁꯨ ꯌꯥꯎꯕ ꯉꯝꯅꯕ꯫ ꯅꯠꯇ꯭ꯔꯕꯗꯤ ꯃꯩꯇꯩ ꯈꯨꯟꯅꯥꯏ ꯁꯣꯊꯒꯅꯤ꯫ ꯃꯩꯇꯩ ꯈꯨꯟꯅꯥꯏ ꯁꯣꯊꯔꯕꯗꯤ ꯃꯅꯤꯄꯨꯔꯗ ꯂꯩꯍꯧꯔꯤꯕ ꯃꯅꯤꯄꯨꯔ ꯈꯨꯟꯅꯥꯏꯁꯨ ꯑꯗꯨꯃꯛ ꯁꯣꯊꯔꯛꯀꯅꯤ꯫ ꯑꯩꯅ ꯂꯣꯏꯁꯤꯜꯂꯛꯄꯗ ꯃꯌꯥꯝꯗ ꯊꯝꯅꯤꯡꯕꯁꯤ, ꯍꯥꯏꯅꯤꯡꯉꯥꯏꯗꯤ ꯌꯥꯝꯅ ꯂꯩ ꯐꯥꯎꯏ, ꯑꯗꯨꯕꯨ ꯃꯇꯝꯅ ꯃꯐꯝꯅ ꯌꯥꯗꯕꯅ ꯍꯥꯏꯅꯤꯡꯉꯥꯏ ꯀꯌꯥ ꯂꯩꯔꯕꯁꯨ ꯑꯩ ꯇꯦꯟꯁꯤꯟꯖꯔꯒꯦ꯫ ꯏꯁꯝ ꯁꯝꯅ ꯍꯥꯏꯔꯕꯗ, ꯃꯇꯤꯡ ꯂꯩꯕ ꯈꯨꯟꯅꯥꯏ ꯑꯣꯏꯍꯟꯁꯤ ꯍꯥꯏꯔꯕꯗꯤ ꯑꯅꯧꯕ ꯌꯨꯒꯀꯤ ꯑꯅꯧꯕ ꯋꯥꯈꯜꯂꯣꯟꯁꯤꯒ ꯂꯣꯏꯅꯅ ꯍꯤꯡꯕ ꯇꯝꯕ ꯇꯥꯏ꯫ ꯑꯗꯨꯒ ꯃꯥꯂꯦꯝꯒꯤ ꯆꯦꯜꯂꯤꯕ ꯈꯣꯡꯖꯦꯜꯁꯤꯗ ꯑꯩꯈꯣꯏꯁꯨ ꯌꯥꯎꯕ ꯇꯥꯏ꯫ ꯇꯧꯕꯇꯕꯨ ꯖꯥꯇꯤ ꯑꯃ ꯑꯣꯏꯕꯒꯤ ꯃꯇꯤꯡ ꯂꯩꯕ ꯋꯥꯈꯜꯂꯣꯟ ꯂꯩꯕ ꯃꯅꯤꯄꯨꯔꯤ ꯈꯨꯟꯅꯥꯏꯒꯤ ꯋꯥꯈꯜꯗꯣ ꯊꯥꯗꯣꯛꯄꯤꯒꯅꯨ꯫ ꯃꯅꯤꯄꯨꯔ ꯑꯁꯦ ꯃꯅꯤꯡ ꯇꯝꯕ ꯂꯩꯕꯥꯛ ꯑꯃ ꯑꯣꯏꯔꯝꯃꯤ꯫ ꯄ꯭ꯔꯤꯊꯤꯕꯤꯒꯤ ꯑꯆꯧ ꯑꯆꯧꯕ ꯄꯥꯋꯔꯁꯤꯡꯒ ꯊꯦꯡꯅꯕ ꯉꯝꯕ ꯂꯩꯕꯥꯛ ꯑꯣꯏꯔꯝꯃꯤ꯫ ꯉꯁꯤ ꯀꯔꯤꯒꯤꯗꯃꯛꯇ ꯃꯆꯦꯠ ꯃꯀꯥꯏꯅ ꯆꯪꯁꯤꯜꯂꯒ ꯇꯧꯔꯛꯄ ꯑꯩꯈꯣꯏꯒꯤ ꯁꯥꯐꯨꯁꯦ ꯊꯦꯡꯅꯕ ꯉꯝꯂꯣꯏꯗꯧꯔꯤꯕꯅꯣ ꯍꯥꯏꯕꯗꯨꯁꯨ ꯍꯥꯏꯖꯅꯤꯡꯉꯤ꯫ ꯉꯁꯥꯏ ꯕꯤꯕꯥꯁꯅ ꯍꯥꯏꯔꯝꯕꯗ ꯑꯩꯅ ꯅꯤꯡꯁꯤꯡꯕ ꯑꯃꯇꯪ ꯍꯥꯏꯖꯒꯦ꯫ 1824, ꯍꯥꯏꯕꯗꯤ ꯉꯁꯤꯗꯒꯤ ꯆꯥꯎꯔꯥꯛꯅ ꯆꯍꯤ 200ꯒꯤ ꯃꯃꯥꯡꯗ ꯆꯍꯤ 7 ꯈꯨꯟꯇꯥꯛꯄ ꯂꯣꯏꯁꯤꯜꯂꯝꯗꯥꯏꯗ ꯀꯅꯥꯅ ꯃꯅꯤꯄꯨꯔꯗ ꯆꯍꯤ 7 ꯈꯨꯟꯇꯥꯛꯄ ꯂꯣꯏꯁꯤꯟꯈꯤ ꯍꯥꯏꯕꯗꯣ ꯑꯗꯨꯝꯇꯪ ꯍꯥꯏꯖꯔꯒ ꯂꯣꯏꯁꯤꯟꯒꯦ꯫ ꯆꯍꯤ 7 ꯈꯨꯟꯇꯥꯛꯄ ꯂꯣꯏꯔꯝꯗꯥꯏ ꯆꯍꯤ 3 ꯋꯥꯠꯂꯤꯉꯩ ꯃꯇꯝꯗ ꯃꯅꯤꯄꯨꯔ ꯂꯤꯚꯤ ꯀꯧꯕ ꯑꯗꯨꯒꯨꯝꯂꯕ ꯂꯥꯟꯃꯤꯒꯤ ꯂꯣꯏꯁꯪ ꯑꯃ, ꯂꯥꯟꯃꯤꯒꯤ ꯒ꯭ꯔꯨꯞ ꯑꯃ ꯂꯤꯡꯈꯠꯂꯤ꯫ ꯃꯗꯨꯒꯤ ꯂꯥꯟꯃꯤꯁꯤꯡ ꯑꯗꯨ ꯀꯅꯥꯅꯣ? ꯃꯅꯤꯄꯨꯔꯗꯒꯤ ꯑꯌꯥꯝꯕ ꯅꯠꯇꯦ꯫ ꯃꯗꯨꯒꯤ ꯂꯥꯟꯃꯤꯁꯤꯡ ꯑꯗꯣ ꯑꯁꯣꯝꯒꯤ ꯂꯝꯗꯝꯗ ꯂꯩꯔꯤꯕ ꯇ꯭ꯔꯤꯄꯨꯔꯥꯗ, ꯑꯁꯥꯝꯗ, ꯕꯪꯒ꯭ꯂꯥꯗꯦꯁꯇ ꯆꯣꯏꯖꯥꯏꯅꯅ ꯇꯥꯔꯤꯕ ꯃꯩꯇꯩ 500ꯒꯤ, ꯃꯩꯇꯩ ꯄꯥꯡꯒꯜ ꯌꯥꯎꯕ ꯑꯗꯨꯒꯨꯝꯕ 500ꯒꯤ ꯁꯤꯐꯥꯏꯒꯤ, ꯑꯥꯔꯃꯤꯒꯤ ꯑꯗꯨꯒꯨꯝꯕ ꯐꯣꯔꯁ ꯑꯗꯨꯅ ꯂꯥꯛꯂꯒ, ꯒꯝꯚꯤꯔ ꯁꯤꯡꯒ ꯂꯣꯏꯅꯅ ꯂꯥꯛꯂꯒ ꯃꯅꯤꯄꯨꯔꯕꯨ ꯑꯋꯥꯒꯤ ꯃꯈꯨꯠꯇꯒꯤ ꯃꯅꯤꯡ ꯇꯝꯕ ꯄꯤꯈꯤ꯫ ꯑꯗꯨꯅ ꯂꯝꯗꯝ ꯁꯣꯝꯗ ꯂꯩꯔꯤꯕ ꯃꯤꯑꯣꯏꯁꯤꯡ, ꯃꯩꯇꯩꯁꯤꯡ, ꯃꯩꯇꯩ ꯄꯥꯡꯒꯜꯁꯤꯡꯅ ꯃꯅꯤꯄꯨꯔꯗ ꯑꯋꯥꯕ ꯇꯥꯔꯛꯄ ꯃꯇꯝꯗ ꯀꯟꯕ ꯉꯝꯕꯒꯤ ꯏꯇꯤꯍꯥꯁꯀꯤ ꯂꯥꯔꯕ ꯈꯨꯗꯝ ꯂꯩ ꯍꯥꯏꯕꯗꯨ ꯀꯥꯎꯕꯤꯗꯅ, ꯃꯅꯤꯄꯨꯔꯁꯨ ꯑꯗꯣꯝꯅ ꯀꯥꯎꯕꯤꯒꯅꯨ, ꯑꯩꯈꯣꯏꯅꯁꯨ ꯀꯥꯎꯖꯔꯣꯏ꯫ ꯃꯈꯥ ꯇꯥꯅ ꯊꯕꯛ ꯇꯧꯃꯤꯟꯅꯈꯤꯁꯤ꯫ ꯃꯅꯤꯄꯨꯔ ꯏꯃꯥꯅ ꯌꯥꯏꯐꯔꯦ, ꯑꯄꯨꯟꯕ ꯃꯅꯤꯄꯨꯔꯅ ꯌꯥꯏꯐꯔꯦ ꯍꯥꯏꯖꯔꯒ ꯃꯌꯥꯝ ꯄꯨꯝꯅꯃꯛꯄꯨ ꯈꯨꯔꯨꯝꯖꯔꯤ꯫ Thank you. ꯊꯥꯒꯠꯆꯔꯤ ꯑꯣꯖꯥꯕꯨ, ꯃꯔꯝꯗꯤ ꯃꯇꯝ ꯑꯁꯤꯅ ꯌꯥꯗꯕꯒꯤꯅꯤ ꯑꯩꯈꯣꯏꯅ ꯉꯟꯅ ꯂꯥꯛꯑꯝꯕ ꯇꯥꯔꯦ꯫ ꯉꯁꯤꯁꯦ ꯃꯩ ꯂꯥꯛꯄ